ꯕꯪꯒ꯭ꯂꯥꯗꯦꯁꯇ ꯀꯨꯀꯤ ꯆꯤꯟ ꯇꯦꯔꯣꯔꯤꯁꯠꯁꯤꯡꯒꯤ ꯃꯊꯛꯇ ꯑꯣꯄꯔꯦꯁꯟ ꯆꯠꯊꯕ ꯍꯧꯈ꯭ꯔꯦ꯫ ꯕꯪꯒ꯭ꯂꯥꯗꯦꯁ ꯐꯣꯔꯁꯇ ꯀꯨꯀꯤ ꯆꯤꯟ ꯇꯦꯔꯣꯔꯤꯁꯠꯁꯤꯡꯕꯨ ꯂꯩꯕꯥꯛ ꯑꯗꯨꯗꯒꯤ ꯃꯔꯨ ꯐꯪꯅ ꯃꯨꯊꯠꯂꯨ ꯍꯥꯏꯕꯒꯤ ꯃꯔꯤ ꯂꯩꯅꯕ ꯍꯥꯌꯔ ꯑꯣꯊꯣꯔꯤꯇꯤꯒꯤ ꯌꯥꯊꯪ ꯐꯪꯗꯨꯅ ꯉꯔꯥꯡꯗꯒꯤ ꯑꯣꯄꯔꯦꯁꯟ ꯆꯠꯊꯕ ꯍꯧꯈ꯭ꯔꯦ ꯍꯥꯏꯔꯤ꯫ ꯑꯣꯄꯔꯦꯁꯟ ꯑꯁꯤ ꯕꯪꯒ꯭ꯂꯥꯗꯦꯁꯇꯒꯤ ꯀꯨꯀꯤ ꯆꯤꯟ ꯇꯦꯔꯣꯔꯤꯁꯠꯁꯤꯡꯕꯨ ꯃꯔꯨ ꯐꯪꯅ ꯃꯨꯊꯠꯄ ꯉꯝꯗ꯭ꯔꯤꯕ ꯐꯥꯎꯕ ꯆꯠꯊꯒꯅꯤ꯫ ꯃꯁꯤꯗ ꯇꯦꯔꯣꯔꯤꯁꯠꯁꯤꯡꯒ ꯄꯤꯁ ꯇꯣꯛ ꯅꯠꯇ꯭ꯔꯒ ꯁꯔꯦꯟꯗꯔ ꯇꯧꯔꯛꯄꯅꯆꯤꯡꯕ ꯊꯣꯛꯂꯕꯁꯨ ꯉꯥꯛꯄꯤꯕ ꯉꯝꯂꯔꯣꯏ ꯍꯥꯏꯔꯤ꯫ ꯀꯨꯀꯤ ꯆꯤꯟ ꯇꯦꯔꯣꯔꯤꯁꯠꯁꯤꯡꯒꯤ ꯃꯊꯛꯇ ꯆꯠꯊꯕ ꯍꯧꯈꯤꯕ ꯑꯣꯄꯔꯦꯁꯟ ꯑꯁꯤ ꯕꯪꯒ꯭ꯂꯥꯗꯦꯁ ꯐꯣꯔꯁꯅ ꯆꯍꯤ ꯈꯔꯒꯤ ꯃꯃꯥꯡꯗ ꯏꯁꯂꯥꯃꯤꯛ ꯑꯦꯛꯁꯇ꯭ꯔꯤꯃꯤꯁꯠꯁꯤꯡꯒꯤ ꯃꯊꯛꯇ ꯆꯠꯊꯈꯤꯕ ꯑꯣꯄꯔꯦꯁꯟ ꯑꯗꯨꯒ ꯆꯞ ꯃꯥꯟꯅꯅ ꯄꯥꯡꯊꯣꯛꯀꯅꯤ꯫ ꯀꯨꯀꯤ ꯆꯞꯄ, ꯂꯥꯏ ꯆꯞꯄ꯫ ꯃꯥ, ꯉꯁꯤꯗꯤ ꯍꯔꯥꯎꯃꯟꯗꯅ ꯑꯩ ꯂꯝꯕꯦꯟꯍꯣ ꯁꯣꯔꯣꯛꯀ ꯗꯨꯀꯥꯟꯍꯣ ꯄꯪꯆꯣꯡꯗ ꯊꯥꯕꯜ ꯆꯣꯡꯊꯣꯛꯑꯝꯃꯦ꯫ ꯎꯔꯦꯗꯅ, ꯀꯨꯀꯤ ꯁꯥ, ꯂꯥꯏ ꯂꯩꯇꯕ ꯅꯠꯇꯦ, ꯂꯩꯕꯅꯤ꯫ ꯒꯣꯗ ꯂꯩꯇꯕ ꯅꯠꯇꯦ, ꯂꯩꯕꯅꯤ꯫ ꯎꯔꯦꯗꯅ, ꯍꯧꯖꯤꯛ ꯇꯞ ꯇꯞꯅ ꯕꯪꯒ꯭ꯂꯥꯗꯦꯁꯇ ꯀꯨꯀꯤ ꯃꯤꯂꯤꯇꯦꯟꯠꯁꯤꯡ ꯇꯞ ꯇꯞꯅ ꯃꯔꯨ ꯊꯠꯂꯒ ꯙꯪ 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 ꯀꯥꯞꯈ꯭ꯔꯒꯅꯤ꯫ ꯑꯗꯨ ꯂꯣꯏꯔꯒ ꯇꯞ ꯇꯞꯅ, ꯇꯞ ꯇꯞꯅ, ꯇꯞ ꯇꯞꯅ, ꯇꯞ ꯇꯞꯅ ꯂꯣꯏꯔꯦ꯫ ꯀꯩꯅꯣꯗ ꯕꯪꯒ꯭ꯂꯥꯗꯦꯁꯀꯤ ꯃꯤꯁꯤꯡꯁꯤꯁꯨ ꯐꯖꯅ ꯄ꯭ꯔꯤꯄꯦꯌꯔ ꯇꯧꯔ ꯂꯩꯈ꯭ꯔꯦꯕ, ꯈꯪꯉꯕ? ꯀꯩꯅꯣ, ꯑꯩꯈꯣꯏꯅꯁꯨ ꯕꯪꯒ꯭ꯂꯥꯗꯦꯁꯇ ꯀꯨꯀꯤꯁꯦ ꯆꯪꯖꯐꯝ ꯄꯤ ꯇꯥꯔꯒꯗꯤ ꯁꯨꯃꯥꯏꯅ ꯑꯩꯈꯣꯏꯒꯤ ꯃꯅꯤꯄꯨꯔꯗ ꯇꯧꯏ ꯁꯨꯃꯥꯏꯅ ꯆꯪꯖꯐꯝ ꯄꯤ ꯂꯣꯏꯔꯒ ꯃꯣꯏꯅ ꯈꯣꯡ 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 ꯆꯤꯛꯏ ꯁꯨꯃꯥꯏꯅ ꯑꯩꯈꯣꯏ ꯕꯪꯒ꯭ꯂꯥꯗꯦꯁꯇꯁꯨ ꯇꯧꯔꯛꯄ ꯌꯥꯏ꯫ ꯑꯗꯨꯅ ꯍꯥꯟꯅ ꯀꯥꯞꯍꯧꯔꯁꯤ, ꯍꯥꯟꯅ ꯍꯥꯠꯍꯧꯔꯁꯤ ꯍꯥꯏꯅ ꯁꯣꯝꯗꯗꯤ ꯍꯥꯠꯄ ꯍꯧꯈ꯭ꯔꯦ꯫ ꯇꯞ ꯇꯞꯅ ꯕꯪꯒ꯭ꯂꯥꯗꯦꯁꯇꯒꯤ ꯍꯥꯠꯇꯣꯛꯑꯅꯤ꯫ ꯑꯗꯨ ꯂꯣꯏꯔꯒ ꯁꯣꯝꯗꯁꯨ ꯍꯥꯠꯂꯅꯤ, ꯑꯗꯨ ꯂꯣꯏꯔꯒ ꯁꯣꯝꯗꯁꯨ ꯍꯥꯠꯂꯅꯤ꯫ ꯑꯗꯨ ꯂꯣꯏꯔꯒ ꯃꯔꯥꯜ ꯂꯩꯕ ꯀꯨꯀꯤ ꯄꯨꯝꯅꯃꯛꯇꯨ ꯂꯣꯏ ꯍꯥꯠꯆꯔꯁꯅꯨ꯫ ꯑꯗꯣ ꯃꯔꯥꯜ ꯂꯩꯇꯕꯁꯤꯗꯤ ꯁꯨꯝ ꯍꯤꯡꯖꯧ, ꯀꯩꯁꯨ ꯅꯠꯇꯦꯀꯣ꯫ ꯑꯩꯈꯣꯏ ꯍꯤꯡꯖꯧ, ꯀꯩꯁꯨ ꯅꯠꯇꯦ꯫ ꯑꯗꯣ ꯃꯔꯥꯜ ꯂꯩꯕ ꯑꯩꯈꯣꯏꯒꯤ, ꯑꯁ, ꯀꯨꯀꯤ ꯐꯨꯔꯨꯞꯁꯤꯗ ꯑꯐꯕ ꯌꯥꯎꯔꯝꯒꯗ꯭ꯔꯥ? ꯌꯥꯎꯕꯨꯗꯤ ꯑꯗꯨꯝ ꯌꯥꯎꯔꯝꯒꯅꯤꯗ꯫ ꯑꯗꯣ ꯐꯔꯦ, ꯑꯩ ꯕꯣꯔ ꯑꯃ ꯄꯤꯒꯦ ꯅꯣꯏꯗ꯫ ꯃꯔꯥꯜ ꯂꯩꯇꯕꯁꯤꯡꯗꯨꯗꯤ ꯂꯣꯏꯅꯅꯦ ꯅꯥꯂꯥꯗ ꯇꯥ ꯇꯥ ꯂꯩꯕ ꯑꯣꯏꯔꯣꯀꯣ꯫ ꯑꯗꯨꯒ ꯃꯔꯥꯜ ꯂꯩꯇꯕꯁꯤꯡꯗꯨꯗꯤ ꯑꯗꯨꯝ ꯍꯤꯡꯖꯁꯅꯨ ꯀꯣ, ꯍꯤꯡꯖꯁꯅꯨ, ꯃꯣꯏꯗꯤ ꯀꯩꯁꯨ ꯅꯠꯇꯦ꯫ ꯍꯥꯟꯅꯗ ꯂꯩꯔꯛꯄ ꯑꯐꯕ ꯄꯨꯝꯅꯃꯛ ꯂꯣꯏ ꯂꯩꯔꯛꯄꯅ ꯇꯞ ꯇꯞꯅ, ꯇꯞ ꯇꯞꯅ, ꯇꯞ ꯇꯞꯅ ꯂꯣꯏ ꯀꯨꯀꯤꯁꯤꯡ ꯂꯣꯏ ꯂꯣꯏꯔꯅꯤ꯫ ꯑꯩ ꯋꯥ ꯉꯥꯡꯁꯦ ꯁꯣꯔꯁꯦ ꯊꯕꯤ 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 ꯍꯣꯜꯂꯦ꯫ ꯍꯔꯥꯎꯃꯟꯗꯅ, ꯈꯪꯉꯕ? ꯃꯣꯏꯅ ꯁꯔꯦꯟꯗꯔ ꯇꯧꯔꯁꯨ ꯌꯥꯔꯣꯏ꯫ ꯑꯃꯃꯝ ꯇꯧꯅ ꯅꯂꯥꯗ ꯇꯥꯕ ꯈꯔ, ꯇꯨꯔꯦꯟꯗ ꯇꯥꯕ ꯈꯔ, ꯍꯤꯒꯠꯇꯅ ꯇꯥꯕ ꯈꯔ, ꯌꯣꯡꯒ ꯈꯔꯒ ꯃꯥꯜꯂꯦ꯫ ꯑꯗꯨ ꯂꯣꯏꯔꯒ ꯁꯣꯝꯗ ꯅꯂꯥꯗꯒ ꯇꯥꯔꯗꯤ ꯐꯖꯔꯅꯤꯕꯣ꯫ ꯇꯤꯟ ꯀꯥꯡ ꯑꯝꯇ ꯆꯥꯔꯣꯏ꯫ ꯑꯩ ꯌꯥꯝ ꯊꯤꯅ ꯍꯔꯥꯎꯔꯦ꯫ ꯃꯌꯥꯝ ꯎꯔꯦꯗꯅ, ꯃꯤꯑꯣꯏꯕꯁꯤ ꯀꯩꯅꯣꯅꯦꯕ, ꯑꯩꯈꯣꯏꯒꯤ ꯃꯤꯅ ꯑꯩꯈꯣꯏꯒꯤ ꯑꯆꯨꯝꯕ ꯑꯔꯥꯟꯕ ꯈꯥꯏꯗꯣꯛꯄꯗ ꯈꯔ ꯀꯨꯏꯅ ꯆꯪ ꯇꯥꯔꯒꯁꯨ, ꯑꯩꯈꯣꯏ ꯏꯁꯣꯔꯁꯤꯅꯗꯤ ꯎꯗꯕ ꯅꯠꯇꯦꯕ ꯃꯊꯛꯇꯒꯤ, ꯅꯠꯇ꯭ꯔꯥ? ꯍꯨꯃꯥꯡꯒ ꯀꯥꯡꯉꯤ ꯑꯣꯏꯔꯦ, ꯑꯩ ꯉꯁꯤ ꯍꯔꯥꯎ ꯋꯥ ꯉꯥꯡꯕꯁꯦ ꯊꯕꯦ ꯊꯕꯦ ꯍꯣꯜꯂꯦ꯫ ꯍꯥꯏꯗꯤ ꯎꯕ ꯀꯧꯕꯅꯤꯅ ꯇꯞ ꯇꯞꯅ ꯑꯗꯨꯝ ꯇꯧꯔꯦ꯫ ꯁꯨꯝ ꯍꯧꯖꯤꯛ ꯕꯪꯒ꯭ꯂꯥꯗꯦꯁꯇ ꯍꯧꯖꯤꯛ ꯇꯞ ꯇꯞꯅ ꯂꯣꯏꯔꯅꯤ꯫ ꯑꯗ ꯂꯣꯏꯔꯒ ꯑꯃꯨꯛ ꯇꯞ ꯇꯞꯅ ꯑꯩꯈꯣꯏ ꯁꯤꯗꯁꯨ, ꯏꯝꯐꯥꯜꯗꯁꯨ, ꯃꯅꯤꯄꯨꯔꯗꯁꯨ ꯇꯞ ꯇꯞꯅ, ꯑꯗꯨꯁꯨ ꯍꯧꯖꯤꯛ ꯉꯝꯗꯦꯅ, ꯃꯤꯑꯣꯏꯕꯅ ꯍꯧꯖꯤꯛ ꯌꯥꯝ ꯋꯥꯅ ꯊꯣꯛꯏꯗꯅꯀꯣ꯫ ꯑꯗꯣ ꯏꯁꯣꯔꯗꯤ ꯎꯔꯤꯗꯅ, ꯏꯁꯣꯔꯗꯁꯨ ꯃꯅꯤꯄꯨꯔ ꯃꯅꯨꯡꯗꯁꯨ ꯁꯨꯡꯁꯣꯏ ꯁꯣꯏꯗꯅ ꯂꯝꯕꯦꯟ ꯑꯃ ꯁꯣꯏꯗꯅ ꯄꯨꯊꯣꯔꯛꯀꯅꯦꯕ꯫ ꯑꯗꯨ ꯅꯨꯃꯤꯠꯇꯨꯁꯨ ꯉꯥꯏꯃꯤꯟꯅꯁꯤ ꯃꯌꯥꯝ꯫ ꯑꯗꯨ ꯅꯨꯃꯤꯠꯇꯨꯗꯤ ꯑꯩ ꯐꯖꯅ ꯑꯩ ꯚꯤꯗꯤꯑꯣ ꯄꯨꯔꯥ ꯐꯨꯜ ꯊꯥꯕꯜ ꯆꯣꯡꯒꯅꯤ ꯑꯩ꯫ ꯃꯣꯏꯒꯤ ꯏꯁꯩ ꯁꯔ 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 ꯊꯥꯕꯜ ꯆꯣꯡꯒꯅꯤ ꯃꯌꯥꯝ꯫ ꯃꯌꯥꯝ ꯉꯁꯤ ꯌꯥꯝ ꯊꯤꯅ ꯍꯔꯥꯎꯔꯦ ꯃꯌꯥꯝ꯫ ꯉꯁꯤ ꯚꯤꯗꯤꯑꯣꯁꯦ ꯃꯌꯥꯝ ꯇꯦꯟꯇꯛꯅ ꯑꯗꯨꯋꯥꯏ ꯁꯨꯝ ꯂꯣꯏꯁꯤꯟꯖꯔꯒꯦ꯫ ꯑꯩ ꯁꯦꯝꯒꯦꯁꯨ ꯈꯜꯂꯝꯗꯦ꯫ ꯑꯗꯣ ꯑꯩꯅ ꯅ꯭ꯌꯨꯁꯁꯦ ꯇꯥꯞ ꯐꯛꯀꯥꯏ ꯌꯦꯡꯕꯁꯦ, ꯀꯃꯥꯏꯅ ꯇꯧꯔꯦ? ꯑꯗꯣ ꯌꯥꯝ ꯊꯤ ꯍꯔꯥꯎꯔꯦꯕ꯫ ꯎꯔꯦꯗꯅ ꯀꯨꯀꯤꯁꯦ? ꯍꯧꯖꯤꯛꯁꯨ ꯅꯣꯏ ꯅꯉꯛꯇꯣ ꯄꯣꯡꯈꯣꯗꯅ, ꯊꯤꯗꯦꯛꯈꯣꯗꯅ, ꯅꯉꯛꯇꯣ ꯍꯥꯏꯒꯠꯂꯨꯗꯅ, ꯅꯣꯏꯅ ꯑꯗꯨ ꯇꯧꯕ, ꯅꯣꯏꯅ ꯑꯗꯥ ꯇꯧꯕ, ꯑꯗꯨ ꯑꯗꯨ ꯇꯧꯕ, ꯑꯗꯥ ꯇꯧꯕ, ꯍꯧꯖꯤꯛꯇꯤ ꯍꯥꯏꯔꯣꯗꯅ, ꯍꯧꯖꯤꯛ ꯀꯔꯤ ꯍꯥꯏꯅꯤ? ꯂꯣꯏꯔꯦꯗꯅ, ꯍꯧꯖꯤꯛ ꯇꯞ ꯇꯞꯅ ꯕꯪꯒ꯭ꯂꯥꯗꯦꯁꯇ ꯍꯧꯖꯤꯛ ꯂꯣꯏꯔꯦ, ꯍꯧꯖꯤꯛ ꯇꯞ ꯇꯞꯅ ꯂꯥꯛꯀꯅꯤ꯫ ꯁꯤ ꯁꯣꯝ ꯑꯃꯨꯛ ꯂꯥꯛꯑꯅꯤ, ꯑꯗꯨ ꯂꯣꯏꯔꯒ ꯁꯨꯝ ꯂꯣꯏꯔꯦ꯫ ꯑꯗꯣ ꯃꯌꯥꯝ, ꯉꯁꯤ ꯚꯤꯗꯤꯑꯣꯁꯦ ꯁꯨꯝ ꯇꯦꯟꯇꯛꯅ ꯁ꯭ꯋꯥꯏꯗ ꯁꯨꯝ ꯂꯣꯏꯁꯤꯟꯖꯔꯒꯦꯕꯀꯣ꯫ ꯑꯩ ꯁꯦꯝꯒꯦ ꯍꯥꯏꯁꯨ ꯈꯜꯂꯝꯗꯦ, ꯑꯗꯨꯏꯁꯨ ꯍꯔꯥꯎꯃꯟꯗꯅ, ꯍꯔꯥꯎꯃꯟꯗꯅ, ꯍꯔꯥꯎꯃꯟꯗꯅ ꯁꯦꯝꯃꯛꯄꯅꯦꯕꯀꯣ꯫ ꯑꯩ ꯚꯤꯗꯤꯑꯣ, ꯀꯨꯀꯤ ꯃꯊꯛꯇ ꯚꯤꯗꯤꯑꯣ ꯁꯦꯝꯕ ꯃꯇꯝꯗ ꯀꯨꯀꯤꯅ ꯁꯨꯝ ꯔꯤꯄ꯭ꯂꯥꯏ ꯇꯧꯔꯛꯑꯦ꯫ ꯑꯗ ꯑꯇꯣꯞ ꯑꯇꯣꯞꯄꯁꯨ, ꯉꯁꯤꯒꯤ ꯚꯤꯗꯤꯑꯣꯁꯤꯗꯤ ꯀꯅꯥꯝ ꯔꯤꯄ꯭ꯂꯥꯏ ꯇꯧꯔꯔꯣꯏ ꯈꯪꯉꯦ꯫ ꯁꯨꯝꯇꯤ ꯎꯪꯉ ꯂꯩꯈ꯭ꯔꯅꯤ ꯃꯣꯏ꯫ ꯍꯧꯖꯤꯛ ꯃꯣꯏꯁꯦ, ꯃꯣꯏ ꯃꯁꯦꯟ ꯍꯧꯖꯤꯛ ꯃꯤꯇꯤꯡ ꯇꯧꯅꯕꯅꯦꯕ꯫ ꯃꯌꯥꯝ, ꯕꯪꯒ꯭ꯂꯥꯗꯦꯁꯇ ꯂꯣꯏꯒꯗꯧꯔꯦ, ꯍꯧꯖꯤꯛ ꯑꯩꯈꯣꯏ ꯀꯥꯏ ꯆꯦꯟꯁꯤꯒꯦ, ꯆꯦꯟꯐꯝ ꯀꯥꯏꯗꯅꯣ ꯀꯥꯏ ꯇꯧꯔꯒꯅꯦ, ꯇꯞ ꯇꯞꯅ ꯏꯟꯗꯤꯌꯥꯒꯤ ꯃꯄꯥꯟꯗꯅꯤꯀꯣ, ꯕꯪꯒ꯭ꯂꯥꯗꯦꯁꯇ ꯂꯣꯏꯁꯤꯜꯂꯦ, ꯇꯞ ꯇꯞꯅ, ꯇꯞ ꯇꯞꯅ ꯏꯟꯗꯤꯌꯥꯗ ꯑꯃꯨꯛ ꯂꯥꯛꯑꯅꯤ꯫ ꯑꯗꯨꯗꯒꯤꯗꯤ ꯏꯟꯗꯤꯌꯥꯗ ꯑꯃꯨꯛ ꯂꯣꯏꯔꯅꯤ꯫ ꯍꯧꯖꯤꯛ ꯀꯗꯥꯏ ꯆꯠꯀꯅꯤ ꯃꯣꯏ? ꯑꯥꯏꯗꯤꯌꯥ ꯑꯃ ꯂꯩ, ꯅꯣꯏ ꯁꯨꯝ ꯆꯠꯈ꯭ꯔꯣ, ꯃ꯭ꯌꯥꯟꯃꯥꯔ ꯆꯠꯈ꯭ꯔꯣ, ꯅꯣꯏ ꯃ꯭ꯌꯥꯟꯃꯥꯔ ꯆꯠꯈ꯭ꯔꯣ, ꯃ꯭ꯌꯥꯟꯃꯥꯔ ꯍꯥꯟꯅ ꯀꯩꯗꯧꯔ ꯁꯨꯝ ꯆꯠꯈ꯭ꯔꯣ꯫ ꯑꯩꯒꯤ ꯃꯦꯁꯦꯖꯅꯤꯀꯣ, ꯃ꯭ꯌꯥꯟꯃꯥꯔ ꯆꯠꯈ꯭ꯔꯣ, ꯆꯥꯡ ꯆꯠꯈ꯭ꯔꯣ, ꯇꯨꯃꯤꯟꯅꯅꯦ ꯅꯣꯏ ꯃꯁꯦꯟ ꯒ꯭ꯔꯨꯞ ꯑꯆꯧꯕ ꯑꯃ ꯁꯦꯝꯃꯣ, ꯑꯗꯨꯒꯅꯦ ꯐꯨ ꯁꯥꯎ ꯆꯦꯟꯈ꯭ꯔꯣ꯫ ꯑꯗꯨꯅ ꯐꯔꯦ꯫ ꯃꯌꯥꯝ, ꯉꯁꯤꯒꯤ ꯚꯤꯗꯤꯑꯣꯁꯦ ꯁ꯭ꯋꯥꯏ ꯁꯨꯝ ꯂꯣꯏꯁꯤꯟꯖꯔꯒꯦ꯫ ꯃꯌꯥꯝ, ꯇꯦꯟꯇꯛꯅ ꯑꯩ ꯁꯨꯝ ꯁꯦꯝꯖꯔꯛꯄꯅꯤ ꯃꯌꯥꯝ, ꯍꯔꯥꯎꯃꯟꯗꯅ ꯍꯨꯃꯥꯡ ꯉꯥꯛꯇ ꯀꯥꯡꯉꯦ꯫ ꯑꯩ ꯅꯍꯥꯟꯗꯒꯤ ꯚꯤꯗꯤꯑꯣ ꯁꯦꯝꯃꯛꯄꯗꯣ ꯑꯩ ꯁꯨꯛ ꯌꯥꯝ ꯍꯔꯥꯎꯕ ꯑꯣꯏꯗ꯭ꯔꯤꯀꯣ, ꯉꯁꯤꯅꯤ ꯌꯥꯝ ꯊꯤ ꯍꯔꯥꯎꯔꯤꯁꯦ ꯃꯌꯥꯝ꯫ ꯑꯗꯣ ꯅꯣꯛꯁꯨ ꯅꯣꯛꯑꯦ, ꯐꯖꯅꯁꯨ ꯍꯔꯥꯎꯔꯦ꯫ ꯑꯗꯣ ꯑꯩ ꯀꯩꯅꯣ, ꯀꯨꯀꯤ ꯑꯐꯕꯁꯤꯡꯗ ꯑꯩ ꯋꯥ ꯈꯔ ꯍꯥꯏꯖꯒꯦ꯫ ꯀꯩꯅꯣꯅꯤꯀꯣ, ꯑꯩꯈꯣꯏꯒꯤ ꯑꯃꯈꯛ ꯔꯥꯃꯥꯌꯣꯟ ꯌꯦꯡꯕꯗꯁꯨ ꯑꯩꯈꯣꯏꯒꯤ ꯔꯥꯕꯣꯟꯒꯤ ꯃꯅꯥꯎꯅꯨꯄꯥꯗꯣ ꯀꯩꯅꯣꯝ ꯍꯥꯏꯕꯅꯤ, ꯃꯃꯤꯡꯗꯤ ꯀꯥꯎꯈ꯭ꯔꯦꯀꯣ꯫ ꯑꯗꯨꯁꯨ ꯌꯦꯡꯉꯨꯅꯦ, ꯃꯥꯒꯤ ꯃꯌꯥꯝꯕꯗꯨꯅ ꯂꯥꯜꯂꯦ ꯍꯥꯏꯅ ꯃꯌꯥꯝꯕꯒꯤ ꯀꯩꯅꯣꯗꯣ, ꯃꯌꯥꯝꯕꯗ ꯃꯇꯦꯡ ꯄꯥꯡꯒꯗꯕ ꯃꯌꯥꯝꯕ ꯊꯥꯗꯣꯛꯑꯒ ꯔꯥꯝꯒꯤ ꯀꯩꯅꯣ ꯇꯧꯔꯤꯅꯦꯕ, ꯃꯇꯦꯡ ꯄꯥꯡꯉꯤꯅꯤꯀꯣ꯫ ꯑꯩ ꯃꯃꯤꯡꯗꯤ ꯀꯥꯎꯈ꯭ꯔꯦꯀꯣ, ꯑꯗꯣ ꯍꯥꯏꯐꯦꯠ ꯑꯩ ꯈꯪꯕꯗꯗꯤꯀꯣ, ꯑꯗꯨꯅꯦꯕ, ꯃꯌꯥꯝꯕꯅ ꯂꯥꯟꯕꯅꯤꯅ ꯄꯣꯠꯇꯣ ꯃꯌꯥꯝꯕꯒꯤ ꯃꯤꯆꯪ ꯆꯪꯗ꯭ꯔꯤꯉꯩ ꯔꯥꯝꯒꯤ ꯃꯤꯆꯪ ꯆꯪꯉꯤꯗꯣ ꯑꯗꯨꯅꯦꯕ, ꯂꯥꯏꯒꯤ ꯍꯥꯛꯇꯛꯇꯒꯤ ꯇꯧꯕ ꯂꯥꯛꯑꯕꯅꯦ꯫ ꯑꯗꯨꯅꯅꯦ, ꯅꯣꯏꯒꯤ ꯀꯩꯅꯣ, ꯀꯨꯀꯤꯒꯤ ꯑꯗꯣ ꯌꯥꯝꯃꯤ ꯈꯨꯠꯂꯥꯏ ꯄꯥꯏ ꯍꯥꯏꯅ ꯃꯣꯏꯒꯤ ꯁꯞꯄꯣꯔꯠ ꯇꯧꯒꯦꯅ ꯁꯨꯡꯈꯟ ꯈꯜꯂꯨꯅꯣꯕ꯫ ꯍꯥꯏꯗꯤ ꯃꯣꯏꯅ ꯇꯧꯗꯣ ꯂꯥꯜꯂꯦ꯫ ꯍꯧꯖꯤꯛ ꯏꯁꯣꯔꯁꯨ ꯎꯗꯕ ꯅꯠꯇꯦ, ꯎꯔꯤꯃꯤ ꯅꯠꯇ꯭ꯔꯥ? ꯑꯗꯨꯅ ꯀꯨꯀꯤꯗꯁꯨ ꯒ꯭ꯌꯥꯟ ꯇꯥꯕ, ꯑꯩꯈꯣꯏꯒꯤ ꯀꯩꯅꯣ ꯇꯧꯕ, ꯂꯩꯕꯥꯛ ꯅꯤꯡꯕ ꯃꯌꯥꯝ ꯂꯩꯔꯝꯒꯅꯤꯀꯣ꯫ ꯑꯗꯣ ꯃꯣꯏꯗ ꯑꯩ ꯉꯁꯤ ꯋꯥ ꯑꯃ ꯍꯥꯏꯖꯒꯦ꯫ ꯑꯗꯨꯅꯤ, ꯑꯆꯨꯝꯕ ꯑꯔꯥꯟ ꯍꯥꯏꯁꯤꯗꯤ ꯏꯁꯣꯔꯅꯁꯨ ꯂꯣꯏ ꯎꯔꯤꯅꯤꯀꯣ꯫ ꯑꯩꯈꯣꯏꯅ ꯁꯤꯗ ꯂꯩꯔꯤꯁꯦ, ꯇꯥꯏꯕꯪꯄꯥꯟꯗ ꯂꯥꯛꯏꯁꯦ ꯁꯤꯗꯤ ꯈꯔꯅꯤ ꯈꯤꯇꯅꯦꯕ꯫ ꯅꯣꯡꯃ ꯁꯤꯔꯒ ꯑꯃꯨꯛ ꯏꯁꯣꯔꯒ ꯎꯅꯔꯨꯗꯣꯏꯅꯤ ꯅꯠꯇ꯭ꯔꯥ? ꯑꯗꯨꯅ ꯀꯔꯤꯅꯣꯕ ꯅꯣꯏꯅ ꯃꯥꯏ ꯎꯠꯇꯣꯏꯁꯤ ꯅꯠꯇ꯭ꯔꯥ? ꯐꯠꯇꯕ, ꯐꯕ, ꯀꯩꯅꯣꯕ ꯎꯠꯇꯣꯏꯁꯦ? ꯑꯗꯨꯅ ꯌꯥꯔꯤꯉꯩ ꯑꯐꯕ ꯊꯕꯛ ꯇꯧꯕꯤꯌꯨ, ꯐꯕꯒꯤ ꯃꯇꯦꯡ ꯄꯥꯡꯕꯤꯌꯨ꯫ ꯑꯩ ꯁꯤ ꯑꯝꯇꯪ ꯍꯥꯏꯖꯒꯦ꯫ ꯃꯌꯥꯝ, ꯉꯁꯤꯒꯤ ꯑꯣꯏꯅ ꯚꯤꯗꯤꯑꯣ ꯁ꯭ꯋꯥꯏꯗ ꯂꯣꯏꯁꯤꯟꯖꯔꯒꯦ꯫ ꯏꯃꯥ ꯂꯩꯕꯥꯛ ꯃꯅꯤꯄꯨꯔꯅ ꯌꯥꯏꯐꯔꯦ꯫